우소이기 마담이네 하지디 우소이 깡소지 할 또이리 하오미노 리뷰에 리뷰 인가 사이디 맘 필고 하고 이리 왕아 먹상배 그 사글락거리냐 맘 타오고 뭐 이렇게 하자 는 뭐 그야 디 파우더 선버지라디 기장 해야 거 밤마자 아무런다 팔에 아무런다 뭐 아무런다 팔에 아무런다 뭐 윤명 공부리나 리뷰에 리뷰 인가 사이디 Hi ma'am puno po hai ma'am kaya taram na ukshay nasi ay gina wa video mo puro bala mas kanal dum tare sanin wi de kaino nasi ay ni puri bisang ma thira sidi ku bisam thongne ma'am ham ha bu janai to khamen sin ma khara ma khaisale adu ga ka bisam thong thongjale du ga sta hawai thong wa ji ma ming tang ge na test to ge na khar pore ko adu ga haziti habidi usoi ma tamni na ko usoi ji usoi kang su ma khara ma sujalle adu ga kar khaw bi ji ma kitang ma tawre ko adu ga sala kha Tapos kagaya ulit dito sinaw may amsing isa mo hasan dito ko kubisam thongse adiki saramina ko asinba arakpa adagi asambasina ihawto hawe thaw ka sajibudi achambasine hawe ko sinaw me usipa hida usoigi matamina hazidi usoi kang soji har toiri hawamina Kawan kabila di bangsa dan newa masih di sana tahu dah benar saya jadi hawen masih kata-kata mahawamnya paprika hai ba hawe kata-kata cuma mahawamnya he hawe Mam 필고 하고 이리 왕아 먹상배
ꯃꯌꯥꯝ ꯑꯍꯨꯝꯁꯨ ꯑꯃꯅ ꯍꯧꯖꯤꯛ ꯁꯥꯒꯠꯂꯛꯄꯅꯤꯅ ꯃꯌꯥꯝ ꯊꯥꯎꯒꯨꯝꯕꯁꯦ ꯀꯌꯥ ꯆꯥꯕꯅꯤꯡꯕ ꯀꯌꯥꯗꯤ ꯐꯥꯎꯗ꯭ꯔꯦ ꯑꯆꯝꯕꯁꯤꯅꯗꯤ ꯈꯤꯇꯪ ꯍꯦꯜꯂꯦꯀꯣ ꯄꯥꯝꯕꯁꯦ ꯑꯃꯔꯣꯝꯗ ꯐꯔꯦ ꯑꯃꯔꯣꯝꯗ ꯐꯠꯇꯦ ꯑꯃꯔꯣꯝꯗ ꯑꯃꯨꯛ ꯌꯨꯝ ꯌꯥꯝ ꯀꯨꯡꯕꯅꯤꯅ ꯂꯦꯞꯄꯤꯌꯦ ꯂꯦꯞꯄꯤ ꯉꯁꯥꯏꯗꯒꯤ ꯍꯥ ꯂꯦꯞꯄꯨ ꯃꯌꯥꯝ ꯄꯨꯝꯅꯃꯛ ꯆꯥꯛ ꯆꯥꯍꯧꯈꯤꯒꯦ ꯀꯧꯔ ꯈꯥꯕꯤꯁꯨ ꯀꯧꯔ ꯈꯥꯕꯤꯁꯨ ꯄꯥꯡ ꯆꯥꯗꯕꯅꯤ ꯃꯁꯤꯗꯤ ꯈꯔ ꯈꯔ ꯊꯨꯅ ꯂꯣꯏꯁꯤꯟꯅꯕ ꯏꯁꯇꯥꯔꯠ ꯇꯧꯒꯦ ꯃꯤꯅꯤꯠ ꯀꯌꯥꯗ ꯂꯣꯏ ꯉꯝꯒꯦ ꯌꯦꯡꯒꯦ ꯏꯁꯥ ꯆꯣꯝꯗ ꯍꯧꯖꯤꯛ ꯑꯩ ꯆꯦꯂꯦꯟꯖ ꯇꯧꯕꯤꯔꯝꯕꯅꯦ ꯏꯁꯥ ꯆꯣꯝꯗ ꯑꯩꯗꯤ ꯀꯥꯎꯊꯣꯛꯑꯦꯕꯀꯣ ꯑꯗꯣ ꯑꯩꯁꯦ ꯃꯤꯅꯤꯠ ꯀꯌꯥꯗ ꯂꯣꯏ ꯉꯝꯒꯦ ꯌꯦꯡꯒꯦ ꯇꯧꯕꯅꯦ ꯈꯥꯕꯤꯁꯤꯅ ꯀꯇꯛ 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 ꯂꯣꯏꯔꯝꯗꯥꯏꯁꯤꯗ ꯆꯥꯁꯟꯕꯅꯦ ꯐꯈ꯭ꯔꯦ ꯍꯥꯏ ꯂꯣꯏꯁꯤꯜꯍꯧꯔꯦ ꯁꯤꯗ ꯃꯌꯥꯝ ꯚꯤꯗꯤꯑꯣꯁꯦ ꯆꯞ ꯆꯞ ꯂꯦꯞꯄꯒ ꯂꯩꯔꯦ ꯃꯔꯝꯗꯤ ꯏꯁꯩ ꯊꯥꯕꯁꯤꯅꯅꯦ ꯚꯤꯗꯤꯑꯣꯁꯦ ꯀꯩꯅꯣ ꯇꯧ ꯂꯩꯔꯦꯕ ꯑꯗꯣ ꯀꯩꯒꯨꯝꯕ ꯏꯁꯩꯒꯤ ꯃꯔꯛ ꯇꯥꯔꯝ ꯇꯥꯔꯒꯗꯤ ꯑꯩ ꯆꯥꯕꯒꯤ ꯁꯥꯎꯟꯁꯤꯗꯤ ꯃꯌꯥꯝ ꯇꯥꯔꯛꯑꯔꯣꯏ ꯏꯆꯤꯜ ꯏꯅꯥꯎ ꯃꯌꯥꯝ ꯑꯗꯨ ꯑꯗꯨꯝ ꯌꯦꯡꯕꯤꯔꯣ ꯑꯩꯅ ꯋꯥ ꯉꯥꯡꯕꯒꯤ ꯁꯨꯃꯥꯏꯅ ꯑꯣꯏꯅ ꯇꯥꯔꯛꯑꯅꯤ ꯆꯥꯕꯒꯤ ꯁꯥꯎꯟꯁꯤꯗꯤ ꯊꯥꯕ ꯍꯥꯞꯄ ꯌꯥꯔꯒꯗꯤ ꯍꯥꯞꯄꯛꯑꯒꯦꯕꯀꯣ ꯑꯩ ꯑꯗꯨꯝ ꯅꯝꯁꯤꯜꯂꯛꯑꯒꯦ ꯍꯧꯖꯤꯜꯂꯨꯔꯕ ꯚꯤꯗꯤꯑꯣꯁꯦ ꯁꯥꯏꯠꯇꯒꯤ ꯏꯁꯩ ꯊꯥꯔꯛꯄꯅꯤꯅ ꯁꯨꯝ ꯉꯥꯏꯍꯥꯛꯇꯅ ꯍꯥꯏꯕꯗꯨꯁꯨ ꯑꯩꯈꯣꯏꯁꯨ ꯁꯨꯝ ꯇꯜꯂꯤꯗꯅꯀꯣ ꯃꯣꯏꯔꯥꯡ ꯇꯧꯕꯩ ꯊꯦꯡꯅꯔꯤꯕ ꯑꯋꯥꯕ ꯃꯌꯥꯝꯁꯦ ꯇꯟꯖꯥꯁꯤꯗ ꯉꯥꯡꯈꯠꯅꯔꯛꯑꯦꯕ ꯇꯥꯖꯔꯤꯕꯗꯣ ꯈꯤꯇꯪ ꯈꯜꯂꯒ ꯑꯗꯨꯅ ꯁꯥꯎꯟꯁꯤ ꯆꯥꯕꯒꯤ ꯁꯥꯎꯟꯁꯤ ꯇꯥꯕ ꯍꯥꯞꯄ ꯌꯥꯗꯧ ꯃꯥꯟꯗ꯭ꯔꯦ ꯑꯗꯣ ꯃꯌꯥꯝ ꯃꯊꯪꯒꯤ ꯚꯤꯗꯤꯑꯣꯗꯗꯤ ꯑꯩꯈꯣꯏ ꯍꯁꯕꯦꯟꯒ ꯆꯦꯂꯦꯟꯖꯀꯤ ꯚꯤꯗꯤꯑꯣ ꯑꯣꯏꯅ ꯇꯧꯁꯤꯔꯥ ꯋꯥꯈꯜꯁꯤꯗ ꯈꯜꯂꯒ ꯂꯩꯕꯅꯦ ꯑꯗꯣ ꯏꯆꯤꯜ ꯏꯅꯥꯎ ꯃꯌꯥꯝꯁꯤꯡꯒꯤ ꯃꯣꯠꯇꯁꯨ ꯇꯧꯍꯟꯅꯤꯡꯕ꯭ꯔꯥ ꯇꯧꯍꯟꯅꯤꯡꯗꯕ꯭ꯔꯥ ꯍꯥꯏꯕꯗꯣ ꯀꯃꯦꯟꯗ ꯊꯝꯕꯤꯔꯝꯃꯣ ꯃꯊꯪ ꯚꯤꯗꯤꯑꯣꯗꯗꯤ ꯇꯣꯞ ꯇꯣꯞꯄ ꯚꯤꯗꯤꯑꯣ ꯑꯃꯗꯤ ꯑꯣꯏꯗꯣꯏꯅꯦ ꯑꯗꯨ ꯄꯅꯤꯁꯃꯦꯟꯁꯨ ꯄꯤꯗꯣꯏꯅꯤꯀꯣ ꯄꯅꯤꯁꯃꯦꯟꯁꯨ ꯂꯩꯗꯣꯏꯅꯦ ꯏꯆꯤꯜ ꯏꯅꯥꯎ ꯃꯌꯥꯝ ꯑꯗꯣ ꯉꯥꯏꯕꯤꯔꯝꯃꯣ ꯑꯗꯨ ꯃꯊꯪꯗ ꯄꯨꯖꯔꯛꯑꯒꯦ ꯉꯁꯤꯒꯤꯗꯤ ꯀꯥꯏꯅꯔꯁꯦ ꯕꯥꯏ ꯕꯥꯏ